ꯃꯉꯣꯟꯗꯅꯤ ꯂꯥꯛꯏꯕ ꯃꯌꯥꯝꯁꯦ꯫ ꯑꯉꯥꯡꯀꯣ꯫ ꯇ꯭ꯌꯨꯁꯟꯒꯤ ꯑꯣꯖꯥ ꯃꯌꯥꯝꯁꯦ꯫ ꯒꯨꯗ ꯅꯥꯏꯠ, 12 ꯍꯣꯠꯂꯦ꯫ ꯄꯥꯕꯨꯡꯒꯤ ꯃꯤꯡꯁꯦ ꯀꯔꯤ ꯀꯧꯒꯦ? ꯑꯣꯏꯅꯥꯝ ꯖꯥꯇꯦꯁꯣꯔ꯫ ꯑꯣꯏꯅꯥꯝ ꯖꯥꯇꯦꯁꯣꯔ꯫ ꯑꯩꯈꯣꯏꯁꯨ ꯍꯧꯖꯤꯛ ꯍꯧꯖꯤꯛ ꯆꯩꯔꯥꯎ ꯆꯤꯡꯗꯅꯤ꯫ ꯑꯩꯈꯣꯏ ꯁꯣꯔ ꯃꯄꯤ ꯍꯣꯜꯂꯤꯁꯦ ꯆꯤꯡ ꯀꯥꯔꯛꯄꯒꯤꯅꯤ꯫ ꯆꯤꯡ ꯀꯥꯔꯛꯄꯩꯅꯤ꯫ ꯄꯥꯕꯨꯡꯒ ꯑꯩꯒ ꯁꯤꯁꯤꯗ ꯊꯦꯡꯅꯖꯕꯅꯦ꯫ ꯑꯗꯣ ꯄꯥꯕꯨꯡꯗ ꯑꯩꯅ ꯊꯥꯒꯠꯆꯔꯤꯒꯤ ꯄ꯭ꯔꯣꯒ꯭ꯔꯥꯝꯁꯦ ꯍꯥꯏꯕꯅꯤ꯫ ꯃꯥꯅꯤ, ꯃꯥꯅꯤ꯫ ꯑꯗꯣ ꯄꯥꯕꯨꯡꯗ ꯍꯧꯖꯤꯛ ꯄꯥꯕꯨꯡꯅ ꯌꯥꯝ ꯅꯨꯡꯁꯤꯖꯕ꯫ ꯌꯥꯝ ꯅꯨꯡꯁꯤ꯫ ꯑꯗꯨ ꯀꯅꯥꯅ ꯀꯔꯤ ꯇꯧꯔꯤꯒꯦ? ꯑꯗꯣ ꯈꯤꯇꯪ ꯊꯥꯒꯠꯄꯒꯤ꯫ ꯃꯥꯅꯤ, ꯃꯥꯅꯤ꯫ ꯑꯝꯇ ꯍꯥꯏꯕꯤꯔꯛꯑꯣ, ꯀꯅꯥꯅꯣ ꯍꯥꯏꯕꯤꯔꯤꯁꯦ? ꯁꯣꯏꯕꯝꯒꯤ ꯄꯣꯔꯨ ꯍꯥꯏꯗꯅ ꯑꯣꯖꯥ ꯇ꯭ꯌꯨꯁꯟꯁꯤꯡꯒꯤ ꯑꯉꯥꯡꯁꯤꯡ ꯇ꯭ꯌꯨꯁꯟ ꯇꯧꯕ ꯇꯝꯕꯤꯕ ꯑꯉꯥꯡ ꯄꯣꯔꯨꯁꯦ ꯑꯩꯅ ꯊꯥꯒꯠꯅꯤ꯫ ꯄꯣꯔꯨꯁꯦ? ꯄꯣꯔꯨꯁꯦ꯫ ꯄꯣꯔꯨꯁꯤꯒꯤ ꯌꯨꯝꯅꯥꯛꯁꯤꯅ ꯀꯔꯤ? ꯑꯆꯣꯏꯕꯝ꯫ ꯑꯆꯣꯏꯕꯝ꯫ ꯑꯗꯣ ꯃꯥ ꯇ꯭ꯌꯨꯁꯟ ꯇꯝꯕ ꯊꯥꯒꯠꯂꯤꯁꯤꯅ ꯃꯥꯗꯤ ꯑꯉꯥꯡꯁꯤꯡꯁꯤꯗ ꯃꯍꯩ ꯃꯍꯩ ꯃꯁꯤꯡ, ꯃꯍꯩ ꯃꯁꯤꯡ ꯃꯉꯣꯟꯗ ꯇꯝꯃꯛꯄꯁꯤꯡꯁꯦ 10ꯀꯤ ꯑꯣꯏꯔꯁꯨ ꯄꯥꯁ ꯂꯣꯏꯅ ꯑꯌꯥꯝ ꯇꯧꯏ꯫ ꯑꯗꯒꯤ 12ꯀꯤꯗ ꯑꯣꯏꯔꯁꯨ ꯃꯥꯗꯤ ꯂꯥꯛꯏꯁꯤꯡꯁꯦ ꯃꯥꯅ ꯂꯣꯏꯅ ꯇꯝꯕꯤꯕꯁꯤꯡꯁꯦ ꯃꯇꯝ ꯊꯥ ꯈꯔ ꯂꯩꯀꯥꯏꯒꯤ ꯑꯉꯥꯡꯁꯤꯡꯁꯦ ꯂꯩꯀꯥꯏꯒꯤ ꯑꯉꯥꯡ, ꯇꯧꯕꯤꯕ꯫ ꯂꯩꯀꯥꯏꯒꯤꯗ ꯅꯠꯇꯦ꯫ ꯑꯇꯩ ꯑꯇꯩꯒꯤ꯫ ꯑꯣ, ꯑꯇꯩ ꯑꯇꯩꯗꯒꯤ ꯒꯥꯔꯤ꯫ ꯑꯗꯣ ꯄꯥꯕꯨꯡ ꯃꯌꯥꯝꯅꯗꯤ ꯁꯨꯃꯥꯏꯅ ꯇꯥꯖꯕꯗ ꯑꯩꯈꯣꯏ ꯃꯅꯤꯄꯨꯔꯒꯤ ꯇ꯭ꯌꯨꯁꯟꯁꯦ ꯇ꯭ꯌꯨꯁꯟ ꯌꯥꯝ ꯇꯧꯔꯦ, ꯑꯉꯥꯡꯁꯤꯡꯁꯦ ꯇ꯭ꯌꯨꯁꯟ ꯀꯜꯆꯔꯒ ꯍꯥꯏꯁꯤꯅ ꯀꯔꯤ, ꯍꯣꯏ, ꯍꯣꯏ꯫ ꯀꯔꯤ ꯍꯥꯏꯕꯤꯅꯤꯡꯉꯤ? ꯃꯁꯤ ꯈꯪꯗꯕꯗꯨ ꯈꯪꯉꯒꯗꯤ ꯈꯪꯗꯕ ꯈꯪꯕ ꯇꯥꯛꯄꯗꯨꯗꯤ ꯀꯩꯁꯨ ꯀꯥꯏꯗꯦꯕ꯫ ꯀꯥꯏꯗꯦꯕ꯫ ꯈꯪꯗꯕꯗꯨ, ꯇꯝꯃꯛꯄꯗ ꯈꯪꯗꯕꯗꯨ ꯈꯪꯍꯜꯂꯤꯕꯁꯦ, ꯑꯣꯖꯥ ꯑꯗꯨ ꯌꯥꯝꯅ ꯒ꯭ꯌꯥꯟ ꯂꯩꯕ, ꯃꯀꯣꯛ ꯂꯩꯕ꯫ ꯃꯉꯣꯟꯗ ꯃꯥꯅ ꯁꯖꯦꯁꯟ ꯈꯔ ꯇꯥꯛꯄꯤꯕ ꯃꯇꯝꯗ ꯑꯉꯥꯡꯁꯤꯡꯁꯦ ꯂꯧꯁꯤꯟꯕ ꯉꯝꯃꯒ ꯄꯔꯤꯈꯥꯗ ꯃꯥꯅ ꯏꯕ ꯉꯝꯃꯤꯕꯁꯦ꯫ ꯑꯣꯀꯦ, ꯑꯣꯀꯦ꯫ ꯁꯖꯦꯁꯟ ꯆꯞ ꯆꯥꯅ ꯆꯨꯝꯕ ꯉꯝꯕꯁꯦ, ꯃꯁꯤ ꯑꯣꯖꯥꯁꯦ ꯄꯣꯔꯨ ꯑꯃꯗꯤ ꯑꯗꯒꯤ ꯑꯃꯅ ꯊꯣꯉꯥꯝ ꯆꯥꯎꯃꯨ꯫ ꯑꯣꯀꯦ꯫ ꯑꯩꯈꯣꯏ ꯂꯩꯀꯥꯏꯒꯤꯗ ꯃꯣꯏ ꯑꯅꯤꯁꯤꯗꯤ ꯑꯅꯤꯁꯦ꯫ ꯏꯕꯦꯝꯃ, ꯑꯩ ꯌꯥꯝꯅ ꯅꯨꯡꯁꯤꯖꯩ꯫ ꯊꯥꯒꯠꯅꯤꯡꯉꯤ꯫ ꯌꯥꯝ ꯅꯨꯡꯁꯤꯖꯩ꯫ ꯑꯗꯨꯗꯤ ꯃꯣꯏꯁꯦ ꯏꯆꯥ ꯉꯥꯛꯇꯅꯤ꯫ ꯑꯣꯀꯦ, ꯃꯣꯏꯕꯨ ꯊꯥꯒꯠꯆꯔꯤ꯫ ꯊꯥꯒꯠꯆꯔꯤ꯫ ꯄꯨꯔꯨꯒ ꯀꯔꯤꯒ? ꯊꯣꯉꯥꯝ ꯆꯥꯎꯃꯨꯒ꯫ ꯄꯨꯔꯨꯒ ꯊꯣꯉꯥꯝ ꯆꯥꯎꯃꯨ꯫ ꯆꯥꯎꯃꯨꯒ ꯊꯥꯒꯠꯆꯔꯤ ꯑꯩꯈꯣꯏꯒꯤ ꯊꯥꯒꯠꯆꯔꯤ꯫ ꯁꯣꯁꯤꯗ꯫ ꯑꯗꯣ ꯄꯥꯕꯨꯡ, ꯃꯅꯤꯄꯨꯔꯒꯤ ꯑꯣꯏꯕ ꯍꯥꯏꯇꯥꯔꯦꯀꯣ, ꯃꯅꯤꯄꯨꯔꯒꯤ ꯂꯦꯚꯦꯜꯗ ꯃꯤꯡ ꯑꯝꯇꯗꯤ ꯍꯥꯏꯕꯤꯌꯨꯗ꯫ ꯀꯅꯥ, ꯃꯅꯤꯄꯨꯔꯒꯤ ꯑꯣꯖꯥꯒꯤꯗꯔꯣ? ꯑꯣꯖꯥ ꯅꯠꯇꯦ, ꯃꯅꯤꯄꯨꯔꯒꯤ ꯑꯣꯏꯕ ꯂꯩꯗꯅ, ꯃꯅꯤꯄꯨꯔꯒꯤ ꯑꯣꯏꯅ ꯊꯕꯛ ꯇꯧꯕꯤꯕ꯫ ꯃꯅꯤꯄꯨꯔꯒꯤ ꯑꯣꯏꯅ ꯊꯕꯛ ꯇꯧꯕꯤ ꯔꯥꯖꯅꯤꯇꯤꯒꯅꯤꯅ ꯇꯧꯔꯤꯁꯤꯡꯁꯦ꯫ ꯄꯥꯕꯨꯡꯁꯦ ꯀꯩꯅꯣꯅꯦ, ꯑꯩꯈꯣꯏꯒꯤ ꯍꯧꯖꯤꯛꯀꯤ ꯅꯨꯄꯥ ꯃꯆꯥ ꯑꯅꯤꯗꯣ ꯁꯣꯝꯗ ꯂꯥꯛꯑꯣ, ꯃꯤ ꯄꯥꯕꯨꯡ ꯁꯦꯝꯈꯤꯗꯣꯔꯦ꯫ ꯁꯤ ꯑꯅꯤꯁꯦ ꯊꯥꯒꯠꯆꯔꯤꯒꯤꯅꯤ꯫ ꯊꯥꯒꯠꯆꯔꯤ꯫ ꯄꯤꯕꯤꯔꯣ꯫ ꯊꯥꯒꯠꯆꯔꯤ꯫ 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 ꯃꯌꯥ ꯌꯥꯎꯅ ꯅꯣꯛꯑꯗꯤ ꯐꯖꯔꯤ꯫ ꯁꯦ, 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 ꯄꯥꯕꯨꯡ, ꯁꯦ ꯑꯩꯒꯤ ꯀꯩꯀꯩꯅꯤꯀꯣ꯫ ꯌꯥꯝ ꯅꯨꯡꯉꯥꯏꯔꯦ ꯑꯩꯈꯣꯏ ꯄ꯭ꯔꯣꯒ꯭ꯔꯥꯝ ꯌꯥꯎꯕꯤꯕꯒꯤ꯫ ꯌꯨꯇ꯭ꯌꯨꯕ ꯆꯦꯅꯦꯜꯗ ꯌꯦꯡꯕꯤꯌꯨꯀꯣ꯫ ꯑꯣ꯫